ꯃꯃꯥꯡꯉꯩ ꯃꯇꯝꯗ ꯂꯩꯕꯥꯛ ꯑꯃꯗ ꯃꯁꯛ ꯃꯇꯧ ꯑꯗꯨꯛꯀꯤ ꯃꯇꯤꯛ ꯆꯪꯈꯣꯜꯂꯕꯤ ꯔꯥꯖꯀꯨꯃꯥꯔꯤ ꯑꯃꯈꯛ ꯂꯩꯔꯝꯃꯤ꯫ ꯃꯃꯤꯡꯅ ꯍꯅꯥ ꯍꯥꯏꯅ ꯀꯧꯔꯝꯃꯤ꯫ ꯔꯥꯖꯀꯨꯃꯥꯔꯤ ꯍꯅꯥꯁꯤ ꯃꯁꯛ ꯐꯖꯕꯇ ꯅꯠꯇꯅ ꯈꯣꯟꯖꯦꯜꯁꯨ ꯑꯁꯨꯛꯀꯤ ꯃꯇꯤꯛ ꯅꯨꯡꯁꯤꯔꯝꯃꯤ꯫ ꯂꯩꯕꯥꯛꯇꯨꯒꯤ ꯃꯤꯌꯥꯝ ꯄꯨꯝꯅꯃꯛ ꯍꯅꯥꯒꯤ ꯈꯣꯟꯖꯦꯜꯗ ꯄꯪꯊꯔꯝꯃꯤ꯫ ꯅꯣꯡꯃꯗꯤ ꯔꯥꯖꯀꯨꯃꯥꯔꯤ ꯍꯅꯥꯗꯨ ꯃꯍꯥꯛꯀꯤ ꯐꯖꯔꯕ ꯈꯣꯟꯖꯦꯜꯗꯨꯗ ꯏꯁꯩ ꯑꯃꯈꯛ ꯁꯛꯂꯒ ꯑꯁꯨꯝ ꯀꯣꯏꯊꯣꯔꯛꯂꯝꯃꯤ꯫ ꯃꯍꯥꯛꯀꯤ ꯈꯣꯟꯖꯦꯜꯗꯨ ꯇꯥꯔꯨꯕ ꯃꯇꯝꯗ ꯃꯐꯝ ꯑꯗꯨꯋꯥꯏꯗ ꯂꯩꯔꯝꯂꯤꯕ ꯃꯤꯌꯥꯝꯁꯤꯡꯗꯣ ꯃꯣꯃꯣꯟ ꯅꯣꯛꯅꯩ, ꯅꯨꯡꯁꯤꯅ ꯏꯁꯩꯗꯨꯕꯨ ꯇꯥꯟꯅꯔꯝꯃꯤ꯫ ꯑꯗꯨꯕꯨ ꯑꯣꯟꯊꯣꯛꯄꯒꯤ ꯃꯇꯧꯅꯤ꯫ ꯍꯅꯥꯒꯤ ꯐꯖꯔꯕ ꯈꯣꯟꯖꯦꯜꯗꯨ ꯎꯃꯪꯒꯤ ꯐꯠꯇ꯭ꯔꯕꯤ ꯃꯤꯇ꯭ꯔꯪ ꯍꯩꯕꯤ ꯅꯨꯄꯤ ꯑꯃꯈꯛꯅꯁꯨ ꯇꯥꯔꯝꯃꯤ꯫ ꯈꯣꯟꯖꯦꯜꯗꯣ ꯍꯦꯛ ꯇꯥꯔꯨꯕ ꯃꯇꯝꯗ ꯃꯤꯇ꯭ꯔꯪ ꯍꯩꯕꯤ ꯅꯨꯄꯤꯗꯣ ꯈꯣꯟꯖꯦꯜꯗꯨꯒꯤ ꯃꯥꯏꯀꯩꯔꯣꯝꯗ ꯌꯦꯡꯊꯣꯔꯛꯂꯝꯃꯤ꯫ ꯃꯇꯝꯗꯨꯗ ꯏꯁꯩ ꯁꯛꯂꯤꯕꯤ ꯔꯥꯖꯀꯨꯃꯥꯔꯤ ꯍꯅꯥꯕꯨ ꯎꯔꯝꯃꯤ꯫ ꯃꯤꯇ꯭ꯔꯪ ꯍꯩꯕꯤ ꯅꯨꯄꯤꯗꯨꯅ ꯐꯠꯇ ꯂꯧꯁꯤꯡ ꯁꯥꯟꯅꯔꯝꯃꯤ, ꯑꯗꯨꯒ ꯑꯁꯨꯝꯅ ꯈꯜꯂꯝꯃꯤ, "ꯑꯣ, ꯃꯍꯥꯛꯇꯤ ꯃꯁꯛ ꯐꯖꯕ ꯈꯛ ꯅꯠꯇꯅ ꯈꯣꯟꯖꯦꯜꯁꯨ ꯑꯁꯨꯛꯀꯤ ꯃꯇꯤꯛ ꯅꯨꯡꯁꯤ꯫" ꯑꯁꯨꯝꯅ ꯈꯟꯗꯨꯅ ꯃꯤꯇ꯭ꯔꯪ ꯍꯩꯕꯤ ꯅꯨꯄꯤꯗꯨ ꯂꯧꯅꯝ ꯇꯧꯔꯒ ꯔꯥꯖꯀꯨꯃꯥꯔꯤꯒꯤ ꯈꯣꯟꯖꯦꯜꯗꯨ ꯃꯨꯟꯅꯅꯕ ꯍꯣꯠꯅꯔꯝꯃꯤ꯫ ꯃꯔꯝ ꯑꯗꯨꯅ ꯃꯍꯥꯛ ꯀꯥꯆꯤꯟ ꯑꯃꯗ ꯔꯥꯖꯀꯨꯃꯥꯔꯤ ꯂꯥꯛꯄ ꯉꯥꯏꯔꯒ ꯂꯩ꯫ ꯔꯥꯖꯀꯨꯃꯥꯔꯤ ꯍꯅꯥ ꯏꯁꯩ ꯁꯛꯂꯒ ꯑꯁꯨꯝ ꯂꯥꯛꯄ ꯃꯇꯝꯗ ꯈꯪꯍꯧꯗꯅ ꯃꯥꯡꯂꯣꯝꯗꯒꯤ ꯑꯁꯣꯟꯕꯤ ꯍꯅꯨꯕꯤ ꯑꯃꯈꯛꯅ ꯊꯦꯡꯖꯤꯜꯂꯛꯂꯝꯃꯤ꯫ ꯃꯇꯝꯗꯨꯗ ꯃꯍꯥꯛ ꯏꯁꯩ ꯁꯛꯄꯗꯣ ꯈꯪꯂꯦꯞ ꯂꯦꯞꯄꯤ, ꯑꯗꯨꯒ ꯍꯅꯨꯕꯤꯗꯨꯕꯨ ꯆꯤꯡꯈꯠꯄꯤꯔꯝꯃꯤ꯫ ꯑꯗꯨꯒ ꯑꯃꯨꯛ ꯃꯍꯥꯛꯅ ꯍꯥꯏꯔꯝꯃꯤ, "ꯑꯦ, ꯏꯃꯥꯒꯨꯝꯂꯕꯤ, ꯀꯔꯤꯁꯨ ꯇꯧꯗꯕ꯭ꯔꯥ? ꯑꯩꯁꯨ ꯎꯖꯍꯧꯗ꯭ꯔꯦ꯫" ꯑꯗꯨꯕꯨ ꯃꯤꯇ꯭ꯔꯪ ꯍꯩꯕꯤ ꯅꯨꯄꯤꯗꯨꯗꯤ ꯔꯥꯖꯀꯨꯃꯥꯔꯤꯅ ꯍꯥꯏꯕ ꯇꯥꯗꯕ ꯃꯈꯩ ꯃꯍꯥꯛꯀꯤ ꯉꯛꯇ ꯁꯤꯔꯤꯕ ꯂꯤꯛꯇꯨꯗꯒꯤ ꯃꯅꯤꯗꯨ ꯂꯧꯊꯣꯛꯂꯝꯃꯤ꯫ ꯑꯗꯨꯒ ꯔꯥꯖꯀꯨꯃꯥꯔꯤꯒꯤ ꯅꯨꯡꯁꯤꯔꯕ, ꯁꯨꯝꯍꯠꯅꯤꯡꯉꯥꯏ ꯑꯣꯏꯔꯕ ꯈꯣꯟꯖꯦꯜꯗꯨ ꯃꯟꯇ꯭ꯔ ꯇꯧꯔꯒ ꯂꯧꯕꯤꯈ꯭ꯔꯦ꯫ ꯑꯗꯨꯒ ꯀꯔꯦꯝꯅꯅ ꯑꯃꯨꯛ ꯍꯥꯏꯔꯛꯂꯝꯃꯤ, "ꯍꯥ ꯍꯥ, ꯍꯧꯖꯤꯛꯇꯤ ꯅꯍꯥꯛꯀꯤ ꯈꯣꯟꯖꯦꯜꯗꯣ ꯑꯩꯅ ꯂꯧꯔꯕꯅꯤ, ꯑꯩꯒꯤ ꯑꯣꯏꯔꯕꯅꯤ꯫" ꯑꯁꯤ ꯍꯥꯏꯔꯒ ꯃꯤꯇ꯭ꯔꯪ ꯍꯩꯕꯤꯗꯨ ꯃꯐꯝꯗꯨꯗꯒꯤ ꯃꯥꯡꯊꯣꯛꯈ꯭ꯔꯦ꯫ ꯃꯁꯤꯒꯤ ꯃꯇꯨꯡꯗꯒꯤꯗꯤ ꯔꯥꯖꯀꯨꯃꯥꯔꯤꯒꯤ ꯈꯣꯟꯖꯦꯜꯗꯨ ꯃꯨꯟꯕꯤꯈ꯭ꯔꯕꯅꯤꯅ ꯋꯥ ꯉꯥꯡꯕ ꯀꯔꯤꯁꯨ ꯊꯣꯛꯈꯤꯗ꯭ꯔꯦ꯫ ꯄꯨꯝꯅꯃꯛꯁꯤ ꯃꯥꯡꯈ꯭ꯔꯕꯗ ꯔꯥꯖꯀꯨꯃꯥꯔꯤ ꯍꯅꯥꯗꯨ ꯀꯔꯤꯁꯨ ꯇꯧꯗꯅ ꯐꯃꯨꯡꯗ ꯅꯨꯃꯤꯠ ꯈꯨꯗꯤꯡ ꯇꯨꯝꯂꯒ ꯋꯥꯈꯜ ꯅꯨꯡꯉꯥꯏꯇꯅ ꯑꯁꯨꯝ ꯂꯦꯜꯂꯛꯄꯅ ꯈꯪꯍꯧꯗꯅ ꯃꯍꯥꯛ ꯑꯀꯟꯕ ꯂꯥꯏꯅꯥ ꯑꯃꯈꯛꯅ ꯅꯥꯔꯛꯂꯝꯃꯤ꯫ ꯑꯐꯕ ꯍꯤꯗꯥꯛ ꯂꯥꯡꯊꯛ ꯀꯌꯥ ꯄꯤꯖꯔꯕꯁꯨ ꯐꯧ ꯍꯥꯏꯕ ꯁꯨꯡꯌꯥ ꯌꯥꯗ꯭ꯔꯦ꯫ ꯃꯗꯨꯗ ꯔꯥꯖꯀꯨꯃꯥꯔꯤ ꯍꯅꯥꯒꯤ ꯃꯄꯥ ꯅꯤꯡꯊꯧꯅ ꯃꯊ꯭ꯋꯥꯏ ꯋꯥꯕꯗꯒꯤ ꯂꯩꯕꯥꯛꯁꯤꯒꯤ ꯑꯐꯥꯎ ꯑꯐꯥꯎꯕ ꯃꯥꯏꯕ ꯀꯌꯥꯃꯔꯨꯝ ꯀꯧꯈꯠꯂꯝꯃꯤ꯫ ꯑꯗꯨꯒ ꯃꯆꯥꯅꯨꯄꯤꯕꯨ ꯌꯦꯡꯍꯜꯂꯝꯃꯤ꯫ ꯑꯃꯥꯏꯕ ꯑꯍꯜ ꯑꯃꯈꯛꯅ ꯔꯥꯖꯀꯨꯃꯥꯔꯤꯒꯤ ꯂꯥꯏꯑꯣꯡ ꯄꯨꯝꯅꯃꯛ ꯈꯪꯂꯕꯗ ꯅꯤꯡꯊꯧꯗ ꯑꯁꯨꯝꯅ ꯍꯥꯏꯔꯝꯃꯤ, "ꯏꯅꯤꯡꯊꯧ ꯏꯕꯨꯡꯉꯣ, ꯔꯥꯖꯀꯨꯃꯥꯔꯤꯒꯤ ꯑꯅꯥꯕꯁꯦ, ꯃꯥꯒꯤ ꯂꯥꯏꯑꯣꯡꯁꯦ ꯑꯩ ꯃꯨꯟꯅ ꯈꯪꯖꯔꯦ꯫ ꯃꯍꯥꯛꯀꯤ ꯈꯣꯟꯖꯦꯜꯁꯦ ꯐꯠꯇ꯭ꯔꯕꯤ, ꯂꯧꯅꯝ ꯍꯩꯕꯤ ꯑꯃꯥꯏꯕꯤ ꯑꯃꯈꯛꯅ ꯍꯨꯔꯥꯟꯕꯤꯈ꯭ꯔꯦ꯫ ꯑꯗꯨꯕꯨ ꯂꯨꯔꯤꯕꯗꯤ, ꯑꯃꯨꯛ ꯍꯟꯅ ꯈꯣꯟꯖꯦꯜꯁꯤꯕꯨ ꯐꯪꯅꯕ ꯍꯣꯠꯅꯕꯗ ꯑꯃꯥꯏꯕꯤꯗꯨꯕꯨ ꯐꯥꯔꯨꯕ ꯅꯠꯇꯅꯗꯤ ꯎꯄꯥꯏ ꯀꯔꯤꯃꯠꯇ ꯂꯩꯇꯦ꯫ ꯍꯥꯏꯔꯤꯕ ꯑꯃꯥꯏꯕꯤꯗꯣ ꯑꯁꯨꯛꯄ ꯁꯥ ꯀꯩꯇꯅ ꯊꯜꯂꯕ ꯎꯃꯪ ꯑꯃꯗ ꯂꯩꯕꯅꯤ꯫ ꯍꯥꯏꯔꯤꯕ ꯃꯐꯝꯗꯨꯗ ꯆꯠꯇꯕ ꯌꯥꯔꯣꯏ꯫ ꯑꯗꯨꯒ ꯌꯥꯝꯅ ꯇꯝꯊꯤꯔꯕ ꯇꯨꯔꯦꯜ ꯑꯃꯁꯨ ꯂꯥꯜꯂꯒ ꯐꯥꯎꯒꯗꯧꯔꯤꯕꯅꯤ꯫ ꯌꯥꯝꯅ ꯁꯥꯡꯕ ꯈꯣꯡꯆꯠꯁꯨ ꯑꯣꯏꯒꯗꯧꯔꯤꯕꯅꯤ꯫ ꯇꯔꯥꯏ ꯇꯔꯥꯏꯕ ꯈꯣꯡꯆꯠꯇꯤ ꯈꯛ ꯑꯣꯏꯔꯣꯏ꯫ ꯑꯗꯨꯅ ꯏꯅꯤꯡꯊꯧ, ꯑꯩꯅ ꯄꯨꯝꯅꯃꯛ ꯇꯦꯡꯕꯥꯡꯂꯒꯁꯨ ꯎꯃꯪꯗ ꯆꯠꯄꯗꯨꯃꯗꯤ ꯑꯩ ꯉꯝꯖꯔꯣꯏ꯫ ꯈꯣꯡꯆꯠ ꯑꯁꯤꯒꯤꯗꯃꯛ ꯊꯧꯅꯥ ꯐꯔꯕ ꯂꯧꯁꯤꯡ ꯂꯩꯕ ꯃꯤ ꯊꯤꯕꯤꯌꯨ꯫" ꯋꯥꯐꯝꯁꯤ ꯇꯥꯕꯗ ꯅꯤꯡꯊꯧꯗꯨ ꯈꯣꯟꯖꯦꯜ ꯍꯧꯅ ꯍꯥꯏꯔꯛꯂꯝꯃꯤ, "ꯍꯥꯏ, ꯀꯅꯥ ꯀꯅꯥ ꯂꯩ? ꯇꯥꯔꯤꯕ꯭ꯔꯥ? ꯏꯅꯥꯏꯁꯥ, ꯌꯥꯝꯅ ꯊꯨꯅꯃꯛ ꯆꯠꯂꯨ꯫ ꯑꯗꯨꯒ ꯂꯧꯁꯤꯡ ꯂꯩꯕ, ꯊꯧꯅꯥ ꯐꯔꯕ ꯃꯤꯑꯣꯏ ꯈꯔ ꯃꯐꯝꯁꯤꯗ ꯄꯨꯔꯛꯀꯗꯕꯅꯤ꯫ ꯃꯈꯣꯏꯕꯨ ꯃꯅꯥ ꯃꯊꯨꯝ ꯆꯥꯎꯅ ꯅꯤꯡꯊꯧ ꯑꯩꯅ ꯄꯤꯒꯅꯤ ꯍꯥꯏꯅ ꯍꯥꯏꯌꯨ꯫" ꯅꯤꯡꯊꯧꯒꯤ ꯌꯥꯊꯪꯒꯤ ꯃꯇꯨꯡ ꯏꯟꯅ ꯃꯅꯥꯏ ꯈꯔ ꯆꯠꯈ꯭ꯔꯦ, ꯑꯗꯨꯒ ꯏꯀꯨꯏ ꯀꯨꯏꯗꯅ ꯅꯨꯄꯥ ꯈꯔ ꯄꯨꯔꯛꯂꯝꯃꯤ꯫ ꯑꯗꯨꯒ ꯆꯥꯡ ꯌꯦꯡꯂꯝꯃꯤ꯫ ꯆꯥꯡ ꯌꯦꯡꯕ ꯂꯣꯏꯔꯒ ꯅꯤꯡꯊꯧꯅ ꯅꯨꯄꯥ ꯑꯅꯤꯈꯛ ꯈꯟꯒꯠꯂꯝꯃꯤ꯫ ꯑꯗꯨꯕꯨ ꯃꯈꯣꯏ ꯑꯅꯤꯒꯤ ꯃꯅꯨꯡꯗ ꯃꯕꯨꯛꯆꯦꯜ ꯁꯦꯡꯗꯕ ꯖꯦꯛꯇꯤ ꯃꯅꯥ ꯃꯊꯨꯝ ꯄꯨꯝꯅꯃꯛ ꯃꯊꯟꯇꯒꯤ ꯑꯣꯏꯅꯤꯡꯕꯅ ꯈꯣꯡꯆꯠꯇꯨ ꯃꯊꯟꯇ ꯊꯥꯕꯤꯌꯨ ꯍꯥꯏꯅ ꯅꯤꯡꯊꯧꯗ ꯋꯥꯀꯠꯂꯝꯃꯤ꯫ "ꯏꯅꯤꯡꯊꯧ, ꯑꯩꯍꯥꯛꯁꯤ ꯁꯥ ꯂꯥꯟꯒꯤ ꯃꯍꯩꯗ ꯍꯩꯊꯣꯏ ꯁꯤꯡꯊꯣꯏꯔꯕ ꯃꯤꯁꯛꯅꯤ꯫ ꯑꯗꯨꯅ ꯑꯩꯅ ꯃꯁꯤꯒꯤ ꯈꯣꯡꯆꯠꯁꯦ ꯌꯥꯝꯅ ꯂꯥꯏꯅ ꯃꯥꯏ ꯄꯥꯛꯇꯨꯅ ꯐꯠꯇ꯭ꯔꯕꯤ ꯃꯤꯇ꯭ꯔꯪ ꯍꯩꯕꯤꯗꯣ ꯃꯐꯝꯁꯤꯗ ꯄꯨꯖꯔꯛꯄ ꯉꯝꯅꯤ꯫" ꯖꯦꯛꯀꯤ ꯋꯥꯍꯩꯗꯨ ꯇꯥꯕꯗ ꯅꯤꯡꯊꯧ ꯍꯔꯥꯎꯅ ꯅꯣꯛꯏ, ꯑꯗꯨꯒ ꯑꯇꯣꯞꯄ ꯅꯨꯄꯥ ꯑꯃꯗꯨꯗ ꯑꯃꯨꯛ ꯍꯥꯏꯔꯝꯃꯤ, "ꯅꯨꯄꯥ ꯃꯆꯥ, ꯅꯪꯒꯤꯗꯤ ꯀꯔꯤ ꯍꯥꯏꯅꯤꯡꯏ?" ꯄꯨꯛꯆꯦꯜ ꯆꯥꯎꯔꯕ ꯚꯤꯛꯇꯔꯗꯤ ꯏꯆꯝ ꯆꯝꯅ ꯑꯁꯨꯝꯅ ꯈꯨꯝꯃꯤ, "ꯏꯅꯤꯡꯊꯧ ꯏꯕꯨꯡꯉꯣ, ꯑꯩꯗꯤ ꯁꯥ ꯉꯥꯁꯤꯡꯒꯤ ꯂꯣꯟꯁꯤꯡꯁꯦ ꯐꯥꯎꯅꯕ ꯉꯝꯖꯩ꯫ ꯑꯩꯗꯤ ꯃꯅꯥ ꯃꯊꯨꯝ ꯀꯔꯤꯁꯨ ꯄꯥꯝꯗꯦ꯫ ꯑꯗꯨꯕꯨ ꯔꯥꯖꯀꯨꯃꯥꯔꯤꯒꯤ ꯃꯇꯦꯡꯗꯤ ꯄꯥꯡꯖꯅꯤꯡꯏ꯫" ꯑꯅꯤꯃꯛꯀꯤ ꯋꯥ ꯇꯥꯔꯕꯗ ꯅꯤꯡꯊꯧꯗꯨ ꯍꯔꯥꯎꯅ ꯍꯥꯏꯔꯝꯃꯤ, "ꯐꯔꯦ, ꯐꯔꯦ, ꯂꯥꯟꯗ ꯃꯤ ꯌꯥꯝꯕꯅ ꯃꯥꯏ ꯄꯥꯛꯅꯕꯒꯤ ꯂꯝꯕꯤ ꯍꯥꯏꯕꯗꯣ ꯃꯗꯨ ꯑꯣꯏꯒꯗꯧꯔꯤꯕꯅꯤ꯫ ꯅꯕꯥꯅꯤꯃꯛ ꯑꯃꯒ ꯑꯃꯒ ꯃꯇꯦꯡ ꯇꯧꯅꯧ꯫ ꯐꯠꯇ꯭ꯔꯕꯤ ꯃꯤꯇ꯭ꯔꯪ ꯍꯩꯕꯤꯗꯣ ꯁꯣꯏꯗꯅꯃꯛ ꯃꯐꯝꯁꯤꯗ ꯄꯨꯔꯛꯄ ꯉꯝꯒꯅꯤ ꯍꯥꯏꯅ ꯑꯩꯅ ꯈꯜꯂꯤ꯫" ꯋꯥꯍꯩꯁꯤ ꯇꯥꯕꯗ ꯅꯨꯄꯥ ꯑꯅꯤꯗꯨ ꯅꯤꯡꯊꯧꯗ ꯃꯀꯣꯛ ꯅꯣꯜꯂꯝꯃꯤ, ꯑꯗꯨꯒ ꯈꯨꯔꯨꯝꯂꯝꯃꯤ꯫ ꯑꯁꯣꯝꯗꯅ ꯀꯝꯗꯧꯔꯤ? ꯀꯅꯥꯒꯨꯝꯕ ꯈꯔꯅ ꯃꯍꯥꯛꯄꯨ ꯐꯥꯕ ꯂꯥꯛꯀꯗꯧꯔꯦ ꯍꯥꯏꯕꯁꯤ ꯃꯤꯇ꯭ꯔꯪꯒꯤ ꯕꯣꯜ ꯑꯃꯗꯒꯤ ꯐꯠꯇ꯭ꯔꯕꯤ ꯑꯃꯥꯏꯕꯤ ꯅꯨꯄꯤꯗꯨꯅ ꯎꯔꯝꯃꯤ꯫ ꯃꯍꯥꯛꯀꯤ ꯂꯩꯐꯝꯗꯨ ꯌꯧꯕ ꯉꯝꯗꯅꯕ ꯃꯤꯇ꯭ꯔꯪ ꯇꯧꯅꯕ ꯊꯧꯔꯥꯡꯕ ꯍꯧꯈ꯭ꯔꯦ꯫ ꯃꯤꯇ꯭ꯔꯪ ꯍꯩꯕꯤꯗꯨ ꯅꯣꯛꯂꯒ ꯑꯃꯨꯛ ꯃꯁꯥ ꯃꯊꯟꯇ ꯍꯥꯏꯔꯝꯃꯤ, "ꯑꯩꯕꯨ ꯅꯈꯣꯏꯅ ꯀꯩꯗꯧꯅꯨꯡꯗ ꯐꯥꯕ ꯉꯝꯂꯣꯏ꯫ ꯅꯈꯣꯏꯗꯨꯝ ꯑꯩꯒꯤ ꯂꯥꯡꯁꯤꯗ ꯊꯨꯔꯒ ꯅꯊ꯭ꯋꯥꯏ ꯃꯥꯡꯕ ꯑꯣꯏꯔꯣꯍꯦ꯫" ꯑꯁꯨꯝꯅ ꯍꯥꯏꯔꯒ ꯃꯤꯇ꯭ꯔꯪ ꯍꯩꯕꯤꯗꯨꯅ ꯎꯃꯪꯗꯨꯒꯤ ꯖꯒꯥ ꯀꯌꯥꯃꯔꯨꯝꯗ ꯑꯆꯧꯕ ꯂꯥꯡ ꯀꯣꯝꯖꯥꯎ ꯀꯌꯥꯃꯔꯨꯝ ꯊꯝꯂꯝꯃꯤ꯫ ꯁꯣꯝꯗꯅ ꯖꯦꯛ ꯑꯃꯁꯨꯡ ꯚꯤꯛꯇꯔ ꯎꯃꯪꯗꯨꯗ ꯑꯁꯨꯝ ꯂꯥꯛꯄ ꯃꯇꯝꯗ, ꯁꯥꯗꯥꯟꯕꯗ ꯍꯩ ꯁꯤꯡꯂꯕ ꯖꯦꯛꯅ ꯎꯃꯪꯒꯤ ꯖꯒꯥ ꯀꯌꯥꯃꯔꯨꯝꯗ ꯂꯥꯡꯒꯤ ꯀꯣꯝꯖꯥꯎꯁꯤꯡꯗꯨ ꯂꯣꯏꯅꯃꯛ ꯎꯔꯝꯃꯤ꯫ ꯑꯁꯨꯝꯅ ꯃꯈꯣꯏꯅꯤ ꯂꯥꯡꯗꯨꯗꯒꯤ ꯃꯥꯏ ꯄꯥꯛꯅ ꯅꯥꯟꯊꯣꯛꯂꯝꯃꯤ꯫ ꯚꯤꯛꯇꯔꯁꯨ ꯂꯥꯡꯗꯨꯗꯒꯤ ꯑꯁꯨꯝ ꯑꯁꯨꯝ ꯆꯣꯡ ꯆꯣꯡꯂꯒ ꯂꯥꯛꯄ ꯃꯇꯝꯗ, ꯀꯣꯝꯖꯥꯎ ꯑꯃꯒꯤ ꯃꯅꯨꯡꯗ ꯎꯆꯤ ꯃꯆꯥ ꯑꯃꯈꯛ "ꯃꯇꯦꯡ ꯄꯥꯡꯕꯤꯌꯨ" ꯍꯥꯏꯅ ꯂꯥꯎꯕꯗꯨ ꯃꯍꯥꯛꯅ ꯇꯥꯔꯝꯃꯤ꯫ ꯁꯥꯁꯤꯡꯒꯤ ꯂꯣꯟ ꯈꯪꯕ ꯚꯤꯛꯇꯔꯗꯨ ꯈꯣꯟꯖꯦꯜꯗꯨ ꯇꯥꯔꯨꯕꯗ ꯂꯤꯟꯁꯤꯡꯒꯤ ꯈꯨꯠꯇꯒꯤ ꯎꯆꯤꯗꯨ ꯀꯟꯕꯤꯔꯝꯃꯤ꯫ ꯑꯗꯨꯒ ꯑꯃꯨꯛ ꯎꯆꯤꯗꯨꯗ ꯍꯥꯏꯔꯝꯃꯤ, "ꯍꯦ ꯎꯆꯤ, ꯃꯇꯨꯡꯗꯗꯤ ꯆꯦꯛꯁꯤꯜꯂꯨꯀꯣ꯫" ꯚꯤꯛꯇꯔꯒꯤ ꯋꯥꯗꯨ ꯇꯥꯕꯗ ꯎꯆꯤꯗꯨ ꯌꯥꯝꯅ ꯍꯔꯥꯎꯔꯝꯃꯤ꯫ ꯃꯔꯝ ꯑꯗꯨꯅ ꯄꯨꯛꯆꯦꯜ ꯆꯥꯎꯔꯕ ꯅꯨꯄꯥ, ꯑꯩꯕꯨꯁꯨ ꯅꯪꯒ ꯂꯣꯏꯅꯗꯨꯅ ꯄꯨꯕꯤꯌꯨ꯫ ꯅꯣꯡꯃ ꯑꯩꯍꯥꯛꯅꯁꯨ ꯅꯪꯒꯤ ꯃꯇꯦꯡ ꯄꯥꯡꯖꯒꯦ ꯍꯥꯏꯅ ꯍꯥꯏꯔꯝꯃꯤ꯫ ꯑꯁꯨꯝꯅ ꯎꯆꯤꯗꯨ ꯚꯤꯛꯇꯔꯒꯤ ꯂꯦꯡꯕꯥꯟꯗ ꯇꯣꯡꯍꯜꯂꯦ, ꯑꯗꯨꯒ ꯖꯦꯛꯀꯤ ꯃꯅꯥꯛ ꯇꯝꯅ ꯂꯥꯛꯂꯝꯃꯤ꯫ ꯚꯤꯛꯇꯔꯒꯤ ꯃꯇꯧꯗꯨꯗ ꯖꯦꯛ ꯌꯥꯝꯅ ꯁꯥꯎꯅ ꯍꯥꯏꯔꯛꯈꯤ, "ꯍꯦ ꯚꯤꯛꯇꯔ, ꯅꯪꯅ ꯑꯩꯒꯤ ꯃꯇꯦꯡ ꯄꯥꯡꯕ ꯉꯝꯂꯣꯏꯗꯕ ꯑꯣꯏꯔꯒꯗꯤ ꯑꯩꯒꯤ ꯅꯥꯛꯇꯒꯤ ꯂꯥꯞꯊꯣꯛꯈ꯭ꯔꯣ꯫ ꯑꯗꯨꯒ ꯃꯗꯨꯒꯤ ꯅꯝꯊꯤꯕ ꯎꯆꯤꯗꯣ ꯄꯨꯔꯛꯂꯤꯕꯗꯨꯅ ꯀꯔꯤꯒꯤꯅꯣ? ꯑꯗꯨꯛ ꯃꯣꯠꯄꯗꯨꯕꯨ ꯄꯨꯔꯛꯂꯤꯕ ꯀꯔꯤꯒꯤꯅꯣ?" ꯑꯁꯤ ꯍꯥꯏꯔꯗꯨꯅ ꯀꯔꯦꯝꯅꯔꯝꯃꯤ꯫ ꯋꯥꯐꯝꯗꯨ ꯇꯥꯕꯗ ꯚꯤꯛꯇꯔ ꯌꯥꯝꯅ ꯅꯨꯡꯉꯥꯏꯔꯝꯗꯦ꯫ ꯑꯁꯨꯝꯅ ꯈꯨꯝꯂꯛꯈꯤ, "ꯑꯗꯨꯝꯅ ꯑꯄꯤꯛꯄ ꯎꯆꯤꯁꯤꯗ ꯍꯥꯏꯕꯤꯒꯅꯨ꯫ ꯅꯣꯡꯃꯗꯤ ꯃꯍꯥꯛꯅꯁꯨ ꯑꯩꯈꯣꯏꯒꯤ ꯃꯇꯦꯡ ꯄꯥꯡꯂꯛꯄꯁꯨ ꯌꯥꯏ꯫" ꯋꯥꯍꯩꯗꯨ ꯇꯥꯔꯨꯕ ꯃꯇꯝꯗ ꯃꯕꯨꯛꯆꯦꯜ ꯁꯦꯡꯗꯕ ꯅꯨꯄꯥꯗꯨ ꯁꯤꯊ ꯁꯤꯊ ꯅꯣꯛꯂꯝꯃꯤ, ꯑꯗꯨꯒ ꯍꯥꯏꯔꯝꯃꯤ, "ꯀꯔꯤ? ꯃꯗꯨꯒꯤ ꯀꯔꯤꯁꯨ ꯂꯩꯇꯕ ꯈꯨꯕꯤꯃꯨꯛ ꯆꯥꯎꯕ ꯎꯆꯤꯗꯨꯒꯤ ꯃꯇꯦꯡ ꯍꯥꯏꯕ? ꯍ, ꯑꯄꯪꯕ, ꯄꯥꯡꯗꯕꯒꯤ ꯋꯥꯈꯜ ꯇꯧꯅꯨ꯫" ꯃꯈꯣꯏꯅ ꯑꯁꯨꯝꯅ ꯂꯥꯛꯂꯤꯕꯗꯨ ꯉꯁꯥꯏꯗꯒꯤ ꯃꯤꯇ꯭ꯔꯪ ꯍꯩꯕꯤ ꯅꯨꯄꯤꯗꯨꯅ ꯃꯍꯥꯛꯀꯤ ꯃꯤꯇ꯭ꯔꯪꯒꯤ ꯕꯣꯜ ꯑꯗꯨꯗꯒꯤ ꯂꯣꯏꯅꯃꯛ ꯎꯕ ꯉꯝꯂꯝꯃꯤ꯫ ꯃꯔꯝ ꯑꯗꯨꯅ ꯃꯍꯥꯛ ꯌꯥꯝꯅ ꯁꯥꯎꯅ ꯍꯥꯏꯔꯝꯃꯤ, "ꯀꯔꯤ? ꯑꯩꯅ ꯉꯁꯥꯏꯗꯒꯤ ꯊꯥꯛꯂꯤꯕ ꯂꯥꯡ ꯄꯨꯝꯅꯃꯛ ꯑꯔꯦꯝꯕꯗ ꯇꯥꯔꯕ? ꯍ, ꯈꯪꯒꯅꯤ! ꯅꯈꯣꯏ ꯍꯟꯗꯛꯇꯤ ꯃꯁꯦ ꯂꯥꯟꯊꯣꯛꯄ ꯉꯝꯕ꯭ꯔꯥ ꯌꯦꯡꯉꯨ!" ꯑꯁꯨꯝꯅ ꯍꯥꯏꯗꯨꯅ ꯃꯤꯇ꯭ꯔꯪ ꯍꯩꯕꯤ ꯅꯨꯄꯤꯗꯨꯅ ꯂꯤꯔꯤ ꯂꯤꯔꯤ ꯆꯦꯟꯊꯔꯤꯕ ꯇꯨꯔꯦꯜꯗꯨ ꯌꯥꯝꯅ ꯇꯝꯊꯤꯔꯕ, ꯁꯥꯐꯨ ꯀꯟꯕ, ꯑꯀꯟꯕ ꯏꯔꯩ ꯆꯦꯟꯕ ꯇꯨꯔꯦꯜ ꯑꯃꯈꯛ ꯑꯣꯟꯊꯣꯛꯂꯝꯃꯤ꯫ ꯖꯦꯛ ꯑꯃꯁꯨꯡ ꯚꯤꯛꯇꯔ ꯂꯝꯕꯤ ꯇꯥꯛꯄ ꯆꯦꯗꯨ ꯑꯁꯨꯝ ꯌꯦꯡꯂꯒ ꯂꯥꯛꯄ ꯃꯇꯝꯗ ꯎꯔꯦ꯫ ꯑꯀꯤꯕ ꯐꯪꯅ ꯆꯦꯟꯊꯔꯤꯕ ꯇꯨꯔꯦꯜꯗꯣ ꯍꯧꯖꯤꯛꯇꯤ ꯎꯔꯦ꯫ ꯃꯇꯝꯗꯨꯗ ꯖꯦꯛꯇꯣ ꯃꯃꯤꯠ ꯂꯥꯎꯊꯣꯛꯂꯒ ꯍꯥꯏꯔꯝꯃꯤ, "ꯍ, ꯌꯧꯗꯤ ꯌꯧꯔꯦꯗꯅ꯫" ꯑꯗꯨꯕꯨ ꯈꯪꯍꯧꯗꯦ, ꯇꯨꯔꯦꯜꯗꯣ ꯑꯁꯨꯝ ꯁꯥꯐꯨ ꯀꯟꯁꯤꯜꯂꯛꯄꯗꯒꯤ ꯇꯨꯔꯦꯜꯗꯨꯒꯤ ꯊꯣꯡꯗꯨ ꯏꯔꯩꯗꯨꯅ ꯆꯦꯟꯊꯔꯒ ꯄꯨꯈ꯭ꯔꯦ꯫ ꯃꯇꯧꯗꯨ ꯎꯕ ꯃꯇꯝꯗ ꯖꯦꯛ ꯑꯃꯁꯨꯡ ꯚꯤꯛꯇꯔ ꯇꯨꯔꯦꯜꯗꯨ ꯀꯔꯝꯅ ꯂꯥꯟꯊꯣꯛꯀꯅꯤ ꯑꯁꯨꯝ ꯍꯥꯏꯅ ꯈꯟꯕꯗ ꯃꯈꯣꯏ ꯃꯊꯥ ꯁꯥꯔꯦ꯫ ꯇꯥꯟꯖꯥꯁꯤꯗ ꯖꯦꯛꯅ ꯇꯨꯔꯦꯜꯗꯨꯒꯤ ꯋꯥꯡꯃꯗ ꯍꯤ ꯃꯆꯥ ꯑꯃꯈꯛ ꯂꯩꯕꯗꯨ ꯎꯔꯛꯈꯤ꯫ ꯚꯤꯛꯇꯔꯁꯨ ꯍꯤꯗꯨꯕꯨ ꯎꯕꯗꯒꯤ ꯖꯦꯛꯇ ꯑꯣꯟꯁꯤꯜꯂꯒ ꯑꯃꯨꯛ ꯍꯥꯏꯔꯝꯃꯤ, "ꯖꯦꯛ, ꯇꯨꯔꯦꯜꯁꯤꯒꯤ ꯋꯥꯡꯃꯗ ꯍꯤ ꯃꯆꯥ ꯑꯃꯈꯛ ꯂꯩꯔꯦ꯫ ꯑꯗꯨꯕꯨ ꯑꯩꯗꯤ ꯏꯔꯣꯏꯕ ꯍꯩꯇꯦ꯫ ꯅꯪꯗꯤ ꯍꯩꯕ꯭ꯔꯥ?" ꯋꯥꯐꯝꯗꯨ ꯇꯥꯕꯗ ꯖꯦꯛ ꯃꯣꯃꯣꯟ ꯅꯣꯛꯂꯝꯃꯤ, ꯑꯗꯨꯒ ꯈꯨꯝꯂꯝꯃꯤ, "ꯐꯔꯦ, ꯐꯔꯦ꯫ ꯑꯩ ꯇꯨꯔꯦꯜꯁꯦ ꯏꯔꯣꯏꯔꯒ ꯍꯤꯁꯤ ꯄꯨꯔꯛꯀꯦ꯫" ꯑꯁꯨꯝꯅ ꯍꯥꯏꯔꯝꯂꯒ ꯖꯦꯛꯇꯨ ꯇꯨꯔꯦꯜꯗꯨꯗ ꯆꯣꯡꯊꯈ꯭ꯔꯦ, ꯑꯗꯨꯒ ꯏꯔꯣꯏꯔꯝꯃꯤ, ꯑꯗꯨꯒ ꯇꯨꯔꯦꯜꯗꯨꯒꯤ ꯋꯥꯡꯃꯗ ꯂꯥꯟꯊꯣꯛꯈ꯭ꯔꯦ꯫ ꯑꯗꯨꯕꯨ ꯃꯕꯨꯛꯆꯦꯜ ꯁꯦꯡꯗꯕ ꯖꯦꯛꯅ ꯍꯤꯗꯨꯕꯨ ꯄꯨꯜꯂꯤꯕ ꯊꯧꯔꯤꯗꯣ ꯅꯥꯟꯊꯣꯛꯈꯤꯕ ꯁꯥꯔꯒ ꯍꯤꯗꯨ ꯏꯔꯩꯗꯨꯅ ꯆꯦꯟꯊꯍꯟꯈ꯭ꯔꯦ꯫ ꯑꯗꯨꯒ ꯖꯦꯛ ꯅꯨꯡꯉꯥꯏꯇꯕ ꯁꯥꯔꯒ ꯂꯥꯎꯔꯛꯂꯝꯃꯤ, "ꯍꯣ ꯚꯤꯛꯇꯔ, ꯑꯩꯅ ꯁꯣꯏꯕꯗꯒꯤ ꯍꯤ ꯄꯨꯜꯂꯤꯕ ꯊꯧꯔꯤꯁꯦ ꯈꯨꯠꯇꯒꯤ ꯅꯥꯟꯊꯣꯛꯈ꯭ꯔꯦ꯫ ꯅꯪ ꯑꯩꯕꯨ ꯋꯥꯔꯧꯒꯅꯨꯀꯣ꯫ ꯔꯥꯖꯀꯨꯃꯥꯔꯤꯅ ꯑꯩꯈꯣꯏꯕꯨ ꯂꯥꯛꯄ ꯈꯧꯔꯥꯡꯅ ꯉꯥꯏꯔꯝꯂꯅꯤ꯫ ꯃꯇꯝꯁꯦ ꯌꯥꯗ꯭ꯔꯦ꯫ ꯑꯩ ꯍꯥꯟꯅ ꯆꯠꯂꯝꯂꯒꯦ, ꯑꯗꯨꯒ ꯑꯃꯥꯏꯕꯤꯗꯣ ꯐꯥꯔꯒ ꯄꯨꯔꯛꯂꯒꯦ꯫ ꯑꯁꯨꯝꯅ ꯍꯥꯏꯔꯝꯂꯒ ꯖꯦꯛꯇꯨ ꯌꯥꯝꯅ ꯊꯨꯅ ꯆꯠꯈ꯭ꯔꯦ꯫ ꯏꯔꯣꯏꯕꯁꯨ ꯍꯩꯇ, ꯊꯣꯡꯁꯨ ꯇꯦꯛꯈꯤ꯫ ꯇꯨꯔꯦꯜꯗꯨꯕꯨ ꯀꯔꯝꯅ ꯂꯥꯟꯊꯣꯛꯀꯗꯕ ꯍꯥꯏꯕꯒꯤ ꯋꯥꯈꯜꯗ ꯚꯤꯛꯇꯔꯗꯣ ꯃꯊ꯭ꯋꯥꯏ ꯋꯥꯕꯗꯒꯤ ꯅꯨꯡꯖꯥꯎ ꯑꯃꯒꯤ ꯃꯊꯛꯇ ꯐꯠ ꯐꯝꯊꯔꯝꯃꯤ꯫ ꯑꯗꯨꯒ ꯎꯃꯪ ꯂꯩꯔꯤꯕ ꯅꯥꯀꯟꯗꯨꯗ ꯋꯥꯈꯜ ꯇꯧꯔꯒ ꯑꯁꯨꯝ ꯌꯦꯡꯉꯤ꯫ ꯉꯥꯏꯍꯥꯛꯀꯤ ꯃꯇꯨꯡꯗ ꯋꯥꯈꯜ ꯑꯃꯈꯛ ꯂꯥꯛꯄꯗꯒꯤ ꯑꯁꯨꯝꯅ ꯈꯜꯂꯝꯃꯤ, "ꯑꯣ, ꯎꯁꯤꯡꯁꯤ ꯁꯤꯖꯤꯟꯅꯔꯒ ꯍꯤ ꯑꯃꯈꯛ ꯁꯦꯝꯂꯕꯁꯨ ꯇꯨꯔꯦꯜꯒꯤ ꯏꯔꯩꯁꯤ ꯑꯗꯨꯛꯀꯤ ꯃꯇꯤꯛ ꯀꯜꯂꯤ꯫ ꯇꯨꯔꯦꯜꯒꯤ ꯏꯔꯩꯁꯤꯅ ꯆꯦꯟꯊꯈꯤꯕꯗꯒꯤ ꯑꯩ ꯏꯁꯤꯡꯗ ꯇꯥꯁꯤꯟꯕꯁꯨ ꯌꯥꯏ꯫ ꯑꯩ ꯁꯣꯏꯗꯅꯃꯛ ꯊꯋꯥꯏ ꯃꯥꯡꯅꯤ꯫ ꯑꯗꯨꯅꯗꯤ ꯍꯤ ꯁꯥꯕꯒꯤ ꯃꯍꯨꯠ ꯊꯣꯡꯁꯤꯕꯨ ꯑꯣꯏꯅ ꯁꯦꯝꯖꯤꯜꯂꯒꯦ꯫ ꯊꯣꯡꯁꯦ ꯂꯣꯏꯅꯃꯛ ꯆꯦꯟꯊꯈꯤꯕꯁꯨ ꯅꯠꯇꯦ꯫" ꯑꯁꯨꯝꯅ ꯅꯨꯃꯤꯠ ꯈꯔꯅꯤꯒꯤ ꯃꯇꯨꯡꯗ ꯚꯤꯛꯇꯔꯅ ꯊꯣꯡꯗꯣ ꯑꯃꯨꯛ ꯅꯧꯅ ꯁꯦꯝꯒꯠ ꯁꯥꯒꯠꯂꯝꯃꯤ꯫ ꯃꯁꯤꯒꯤ ꯃꯇꯨꯡꯗꯒꯤꯗꯤ ꯚꯤꯛꯇꯔ ꯍꯔꯥꯎꯅ ꯊꯣꯡꯗꯨꯕꯨ ꯂꯥꯟꯊꯣꯛꯂꯝꯃꯤ, ꯑꯗꯨꯒ ꯈꯣꯡꯆꯠꯇꯨ ꯃꯈꯥ ꯇꯥꯔꯝꯃꯤ꯫ ꯑꯁꯨꯝ ꯆꯠꯂꯝꯕꯗꯒꯤ ꯊꯥꯖꯗꯕ ꯊꯧꯗꯣꯛ ꯑꯃꯃꯨꯛ ꯊꯣꯛꯂꯔꯦꯗꯣ꯫ ꯖꯦꯛꯇꯨ ꯈꯣꯟꯖꯦꯜ ꯍꯧꯅ ꯂꯥꯎꯔꯝꯃꯤ, ꯑꯗꯨꯒ ꯚꯤꯛꯇꯔꯒꯤ ꯃꯅꯥꯛ ꯇꯝꯅ ꯀꯟꯅ ꯆꯦꯜꯂꯛꯂꯝꯃꯤ꯫ ꯃꯥꯒꯤ ꯃꯇꯨꯡꯗꯁꯨ ꯁꯥꯃꯨ ꯑꯆꯧꯕ, ꯑꯉꯥꯎꯕ ꯃꯥꯟꯕ ꯑꯃꯈꯛ ꯍꯥꯠꯂꯒꯦ ꯍꯥꯏꯕꯒꯤ ꯃꯇꯥꯒꯨꯝ ꯖꯦꯛꯄꯨ ꯇꯥꯟꯅꯔꯛꯂꯝꯃꯤ꯫ ꯇꯁꯦꯡꯅ ꯁꯥꯃꯨꯗꯣ ꯐꯠꯇ꯭ꯔꯕꯤ ꯑꯃꯥꯏꯕꯤꯗꯨꯅ ꯃꯤꯇ꯭ꯔꯪ ꯇꯧꯔꯒ ꯊꯥꯔꯛꯄꯅꯤ꯫ ꯖꯦꯛ ꯈꯣꯟꯖꯦꯜ ꯍꯧꯅ ꯌꯥꯝꯅ ꯀꯤꯅ ꯂꯥꯎꯔꯛꯂꯝꯃꯤ, "ꯚꯤꯛꯇꯔ! ꯍꯣ ꯚꯤꯛꯇꯔ! ꯑꯩꯕꯨ ꯑꯃꯨꯛꯇ ꯀꯟꯕꯤꯌꯨ! ꯑꯩꯒꯤ ꯊꯋꯥꯏꯁꯦ ꯃꯥꯡꯕ ꯇꯥꯔꯦ!" ꯖꯦꯛꯇꯨ ꯃꯊꯧꯅꯥ ꯌꯥꯝꯅ ꯐꯈꯤꯕꯗꯨꯗ, ꯖꯦꯛꯇꯨ ꯃꯊꯧꯅꯥ ꯌꯥꯝꯅ ꯐꯈꯤꯕꯅꯤ, ꯑꯗꯨꯕꯨ ꯑꯉꯥꯎꯕ ꯁꯥꯃꯨꯗꯨꯒꯤ ꯃꯈꯨꯠꯇꯗꯤ ꯑꯉꯥꯡꯒꯤ ꯁꯥꯟꯅꯄꯣꯠ ꯑꯃꯒꯤ ꯃꯇꯧ ꯒꯨꯝꯈ꯭ꯔꯦ꯫ ꯑꯗꯨꯅ ꯖꯦꯛ ꯎꯄꯥꯏ ꯂꯩꯇꯕꯗꯒꯤ ꯆꯦꯟꯕ ꯅꯠꯇꯅ ꯊꯧꯅꯥ ꯀꯔꯤꯁꯨ ꯌꯥꯎꯗ꯭ꯔꯦ꯫ ꯃꯇꯝꯗꯨꯗ ꯚꯤꯛꯇꯔꯗꯨ ꯈꯣꯟ ꯈꯔ ꯀꯜꯂꯞꯅ ꯁꯥꯃꯨꯗꯨꯗ ꯃꯈꯨꯠ ꯊꯤꯜꯂꯒ ꯍꯥꯏꯔꯝꯃꯤ, "ꯍꯦ ꯁꯥꯃꯨ, ꯃꯤꯀꯨꯞ ꯑꯃꯇꯪ ꯉꯥꯏꯕꯤꯈꯣ!" ꯋꯥꯐꯝꯗꯨ ꯇꯥꯔꯨꯕꯗ ꯁꯥꯃꯨꯗꯨ ꯌꯥꯝꯅ ꯉꯛꯅ ꯍꯥꯏꯔꯛꯈꯤ, "ꯏ, ꯅꯪꯕꯨ ꯁꯥ ꯑꯩꯈꯣꯏꯒꯤ ꯂꯣꯟꯁꯤ ꯈꯪꯕ꯭ꯔꯥ? ꯅꯪ ꯑꯩꯒꯤ ꯏꯐꯝꯗꯒꯤ ꯀꯔꯤ ꯄꯥꯝꯕꯒꯦ?" ꯚꯤꯛꯇꯔꯅ ꯈꯨꯝꯃꯤ, "ꯑꯩꯈꯣꯏ ꯎꯃꯪꯁꯤꯗ ꯂꯥꯛꯄ ꯃꯇꯝꯗ ꯈꯨꯗꯣꯡꯊꯤꯕ ꯀꯌꯥ ꯑꯃ ꯅꯪꯉꯤ꯫ ꯑꯩꯈꯣꯏꯅ ꯆꯠꯀꯗꯧꯔꯤꯕ ꯄꯥꯟꯗꯝꯁꯤ ꯌꯧꯕ ꯐꯥꯎꯕꯗꯪꯗꯤ ꯃꯇꯦꯡ ꯄꯥꯡꯕꯤꯌꯨ꯫ ꯑꯩꯈꯣꯏꯕꯨ ꯎꯃꯪꯁꯤꯗ ꯂꯩꯕ ꯃꯤꯇ꯭ꯔꯪ ꯍꯩꯕꯤ ꯅꯨꯄꯤꯗꯨꯒꯤ ꯃꯅꯥꯛꯇ ꯑꯃꯨꯛꯇ ꯄꯨꯕꯤꯌꯨ꯫" ꯋꯥꯐꯝꯗꯨ ꯇꯥꯕꯗ ꯃꯤꯇ꯭ꯔꯪ ꯇꯧꯔꯒ ꯊꯥꯔꯛꯂꯤꯕ ꯁꯥꯃꯨꯗꯨ ꯌꯥꯝꯅ ꯁꯥꯎꯅ ꯈꯨꯝꯂꯛꯂꯝꯃꯤ, "ꯃꯗꯣ ꯑꯩꯅ ꯌꯥꯕ ꯁꯨꯡꯉꯝ ꯉꯝꯂꯣꯏ꯫ ꯑꯩꯅ ꯆꯪꯕ ꯌꯥꯕꯒꯤ ꯂꯝꯕꯤ ꯄꯤꯔꯣꯏ꯫" ꯂꯝꯕꯤ ꯑꯃꯠꯇ ꯂꯩꯇ꯭ꯔꯕꯗ ꯚꯤꯛꯇꯔ ꯃꯊꯥ ꯁꯥꯅ ꯋꯥꯈꯜ ꯇꯧꯔꯝꯃꯤ꯫ "ꯏꯁ, ꯀꯔꯝ ꯇꯧꯅꯤ? ꯑꯣ, ꯑꯩꯅ ꯇꯥꯕꯗꯗꯤ ꯁꯥꯃꯨꯁꯤꯡꯁꯦ ꯎꯆꯤꯕꯨ ꯌꯥꯝꯅ ꯀꯤ ꯍꯥꯏꯅꯕꯅꯤ꯫ ꯃꯁꯤ ꯑꯣꯏꯅ ꯎꯄꯥꯏ ꯇꯧꯔꯒꯦ꯫" ꯑꯁꯨꯝꯅ ꯈꯜꯂꯗꯨꯅ ꯚꯤꯛꯇꯔꯅ ꯃꯍꯥꯛꯀꯤ ꯂꯦꯡꯕꯥꯜꯗ ꯇꯣꯡꯂꯤꯕ ꯎꯆꯤꯗꯨ ꯂꯧꯊꯔꯝꯃꯤ, ꯑꯗꯨꯒ ꯃꯈꯨꯕꯥꯛ ꯑꯅꯤꯗ ꯍꯥꯞꯂꯒ ꯁꯥꯃꯨ ꯂꯩꯔꯤꯕ ꯑꯗꯣꯝꯗ ꯃꯈꯨꯠꯇꯨ ꯋꯥꯡꯅ ꯊꯥꯡꯒꯠꯂꯒ ꯀꯤꯍꯜꯂꯝꯃꯤ꯫ ꯎꯆꯤ ꯃꯆꯥꯗꯨ ꯎꯕ ꯃꯇꯝꯗ ꯎꯆꯤꯗꯨ ꯀꯤꯕꯅ ꯆꯦꯡ ꯈꯩꯕꯒꯨꯝ ꯅꯤꯛꯂꯕ ꯁꯥꯃꯨꯗꯣ ꯀꯤꯕꯅ ꯂꯥꯎ ꯈꯣꯡꯗꯨꯅ ꯃꯈꯣꯏꯒꯤ ꯃꯅꯥꯛꯇꯒꯤ ꯍꯟꯅ ꯐꯥꯎꯕ ꯌꯦꯡꯂꯝꯗ ꯌꯥꯡꯅ ꯆꯦꯟꯈ꯭ꯔꯦ꯫ ꯁꯥꯃꯨꯗꯨ ꯆꯦꯟꯈ꯭ꯔꯕꯗꯨꯗ ꯖꯦꯛ ꯌꯥꯝꯅ ꯏꯀꯥꯏꯅ ꯍꯥꯏꯔꯛꯂꯝꯃꯤ, "ꯏꯁ, ꯑꯩꯒꯤ ꯊꯋꯥꯏꯁꯦ ꯃꯥꯡꯂꯝꯅꯤꯗ꯫ ꯑꯗꯨꯕꯨ ꯃꯁꯤꯒꯤ ꯑꯉꯥꯎꯕ ꯁꯥꯃꯨꯁꯤꯒꯤ ꯃꯈꯨꯠꯇꯒꯤꯗꯤ ꯑꯩ ꯍꯤꯡꯍꯧꯔꯦ꯫" ꯑꯁꯨꯝꯅ ꯍꯥꯏꯔꯒ ꯃꯍꯥꯛ ꯁꯣꯔ ꯍꯣꯟꯗꯣꯛꯂꯝꯃꯤ꯫ ꯚꯤꯛꯇꯔꯅ ꯑꯃꯨꯛ ꯍꯥꯏꯔꯛꯂꯝꯃꯤ, "ꯀꯔꯤꯁꯨ ꯇꯧꯗ꯭ꯔꯕ꯭ꯔꯥ, ꯖꯦꯛ?" "ꯍꯣꯏ, ꯚꯤꯛꯇꯔ, ꯑꯩ ꯀꯔꯤꯁꯨ ꯇꯧꯗ꯭ꯔꯦ꯫ ꯚꯤꯛꯇꯔ, ꯑꯩ ꯅꯉꯣꯟꯗ ꯌꯥꯝꯅ ꯂꯥꯟꯈ꯭ꯔꯦ꯫ ꯑꯩꯅ ꯏꯗꯥꯎ ꯌꯥꯕꯗꯒꯤ ꯃꯤꯇ꯭ꯔꯪ ꯍꯩꯕꯤ ꯅꯨꯄꯤꯗꯣ ꯃꯍꯥꯛꯀꯤ ꯃꯅꯥꯛꯇ ꯉꯁꯥꯏꯅ ꯌꯧꯔꯕꯅꯤ꯫ ꯑꯗꯨꯒ ꯑꯩꯅ ꯍꯦꯛ ꯆꯪꯁꯤꯟꯒꯦ ꯇꯧꯕ ꯃꯇꯝꯗ ꯁꯥꯃꯨ ꯑꯃꯈꯛ ꯀꯣꯏꯆꯠ ꯆꯠꯂꯒ ꯂꯩꯔꯝꯃꯤ꯫ ꯍꯥꯏꯔꯤꯕ ꯁꯥꯃꯨꯗꯣ, ꯃꯗꯨꯗ ꯑꯩꯅ ꯑꯇꯦꯕ ꯁꯥꯃꯨꯅꯤ ꯈꯟꯕꯗꯒꯤ ꯊꯦꯡꯂꯨꯕꯅꯤ꯫ ꯃꯗꯨꯗꯒꯤꯗꯤ ꯈꯪꯍꯧꯗꯦ, ꯑꯁꯥꯎꯕꯒꯤ ꯁꯛꯐꯝꯗ ꯑꯩꯉꯣꯟꯗ ꯍꯦꯛꯇ ꯑꯣꯟꯁꯤꯜꯂꯒ ꯍꯥꯠꯂꯒꯦ ꯍꯥꯏꯕꯒꯤ ꯃꯇꯥꯒꯨꯝ ꯑꯩꯕꯨ ꯇꯥꯟꯅꯔꯛꯂꯤꯕꯅꯤ꯫ ꯑꯗꯨꯗ ꯑꯩꯁꯨ ꯎꯄꯥꯏ ꯂꯩꯇꯕꯗꯒꯤ ꯑꯁꯣꯝꯗ ꯑꯃꯨꯛ ꯍꯟꯅ ꯆꯦꯜꯂꯛꯂꯤꯕꯅꯤ꯫" ꯋꯥꯐꯝꯗꯨ ꯇꯥꯕꯗ ꯚꯤꯛꯇꯔ ꯅꯣꯛꯂꯒ ꯍꯥꯏꯔꯛꯂꯝꯃꯤ, "ꯐꯔꯦ, ꯐꯔꯦ, ꯅꯪꯒ ꯑꯃꯨꯛ ꯊꯦꯡꯅꯕꯁꯦ ꯌꯥꯝꯅ ꯍꯔꯥꯎꯔꯦ꯫ ꯄꯟꯊꯔꯔꯣꯏꯁꯤ꯫ ꯔꯥꯖꯀꯨꯃꯥꯔꯤꯅ ꯑꯩꯈꯣꯏꯕꯨ ꯁꯣꯏꯗꯅ ꯈꯧꯔꯥꯡꯅ ꯉꯥꯏꯔꯝꯅꯤ꯫ ꯑꯃꯨꯛ ꯆꯠꯂꯁꯤ꯫" ꯑꯁꯨꯝꯅ ꯍꯥꯏꯔꯒ ꯈꯣꯡꯆꯠꯇꯣ ꯃꯈꯥ ꯇꯥꯔꯝꯃꯤ꯫ ꯉꯥꯏꯍꯥꯛꯀꯤ ꯃꯇꯨꯡꯗ ꯃꯤꯇ꯭ꯔꯪ ꯍꯩꯕꯤ ꯑꯃꯥꯏꯕꯤꯗꯨꯒꯤ ꯁꯨꯔꯨꯡꯒꯨꯝ ꯂꯩꯔꯤꯕ ꯌꯨꯝꯗꯣ ꯎꯔꯦ꯫ ꯊꯤꯟꯊꯕ ꯇꯧꯗꯅ ꯌꯨꯝꯗꯨ ꯇꯝꯅ ꯆꯪꯁꯤꯜꯂꯛꯂꯝꯃꯤ꯫ ꯀꯅꯥꯒꯨꯝꯕ ꯈꯔ ꯆꯪꯁꯤꯜꯂꯛꯂꯦ ꯍꯥꯏꯕ ꯈꯪꯂꯕꯗ ꯃꯤꯇ꯭ꯔꯪ ꯍꯩꯕꯤ ꯅꯨꯄꯤꯗꯣ ꯍꯅꯨꯕꯤ ꯑꯣꯟꯊꯣꯛꯂꯝꯃꯤ꯫ ꯉꯥꯏꯍꯥꯛ ꯂꯩꯔꯒ ꯃꯈꯣꯏ ꯊꯦꯡꯅꯔꯦ꯫ ꯃꯤꯇ꯭ꯔꯪ ꯍꯩꯕꯤ ꯅꯨꯄꯤꯗꯨꯅ ꯁꯥ ꯐꯔꯕ ꯅꯨꯄꯥ ꯑꯅꯤꯗꯨꯗ ꯍꯥꯏꯔꯝꯃꯤ, "ꯅꯈꯣꯏ ꯑꯅꯤꯗꯤ ꯀꯔꯝꯅ ꯑꯩꯒꯤ ꯃꯤꯇ꯭ꯔꯪꯒꯤ ꯂꯥꯡꯗꯒꯤ ꯅꯥꯟꯊꯣꯔꯛꯂꯤꯕ? ꯍꯧꯖꯤꯛꯇꯤ ꯅꯈꯣꯡꯅ ꯊꯣꯡꯅ ꯂꯥꯛꯂꯦꯗꯅ꯫ ꯑꯩꯒꯤ ꯏꯃꯥꯡꯗ ꯅꯁꯥ ꯅꯁꯥꯗꯣ ꯎꯠꯂꯔꯦ꯫ ꯌꯥꯏꯕꯤ ꯊꯋꯥꯏ ꯂꯧꯕ ꯇꯥꯔꯦ ꯍꯩ꯫" ꯈꯣꯟꯖꯦꯜꯗꯨ ꯇꯥꯕꯗ ꯚꯤꯛꯇꯔ ꯉꯛꯅ ꯍꯥꯏꯔꯛꯂꯝꯃꯤ, "ꯑꯦ, ꯃꯁꯤꯒꯤ ꯈꯣꯟꯖꯦꯜꯁꯤꯗꯤ ꯔꯥꯖꯀꯨꯃꯥꯔꯤ ꯍꯅꯥꯒꯤ ꯁꯣꯏꯗꯅ ꯑꯣꯏꯅꯤ꯫" ꯖꯦꯛꯅ ꯑꯃꯨꯛ ꯈꯨꯝꯂꯛꯂꯝꯃꯤ, "ꯃꯥꯅꯤ, ꯃꯥꯅꯤ, ꯃꯁꯦ ꯔꯥꯖꯀꯨꯃꯥꯔꯤꯒꯤ ꯈꯣꯟꯖꯦꯜꯗꯨꯅꯤ꯫ ꯍꯦ, ꯃꯤꯇ꯭ꯔꯪ ꯍꯩꯕꯤ, ꯐꯠꯇꯕꯤ, ꯅꯪꯅ ꯈꯣꯟꯖꯦꯜꯗꯨ ꯍꯨꯔꯥꯜꯂꯤꯕ ꯅꯠꯇ꯭ꯔꯥ? ꯌꯥꯝꯅ ꯊꯨꯅꯃꯛ ꯑꯩꯈꯣꯏꯒ ꯂꯣꯏꯅꯗꯨꯅ ꯅꯤꯡꯊꯧꯒꯤ ꯃꯅꯥꯛꯇ ꯆꯠꯁꯤ꯫ ꯑꯗꯨꯒ ꯅꯪꯅ ꯍꯨꯔꯥꯟꯈꯤꯕ ꯄꯣꯠꯁꯛꯇꯣ ꯔꯥꯖꯀꯨꯃꯥꯔꯤꯗ ꯁꯤꯟꯅꯧ, ꯅꯠꯇ꯭ꯔꯕꯗꯤ ꯅꯪꯒꯤ ꯊꯋꯥꯏꯗꯣ ꯃꯥꯡꯅꯤ꯫" ꯋꯥꯍꯩꯗꯨ ꯇꯥꯕꯗ ꯃꯤꯇ꯭ꯔꯪ ꯍꯩꯕꯤꯗꯣ ꯁꯤꯊ ꯁꯤꯊ ꯅꯣꯛꯂꯝꯃꯤ, ꯑꯗꯨꯒ ꯍꯥꯏꯔꯛꯂꯝꯃꯤ, "ꯍꯦ, ꯅꯨꯄꯥ ꯃꯆꯥ, ꯅꯪꯒꯤ ꯀꯔꯤꯁꯨ ꯅꯠꯇꯕ ꯅꯄꯥꯡꯒꯜꯗꯨꯅ ꯑꯩꯉꯣꯟꯗ ꯀꯔꯤ ꯇꯧꯕ ꯉꯝꯅꯤ? ꯑꯩꯅ ꯀꯤꯒꯅꯤ ꯍꯥꯏꯅ ꯈꯟꯕ꯭ꯔꯣ? ꯑꯩ ꯈꯣꯟꯖꯦꯜꯁꯦ ꯑꯃꯨꯛ ꯍꯟꯅ ꯄꯤꯕ ꯉꯝꯂꯣꯏ꯫" ꯖꯦꯛ ꯁꯥꯎꯅ ꯍꯥꯏꯔꯛꯈꯤ, "ꯏꯌꯥ, ꯑꯩꯕꯨ ꯀꯔꯤꯁꯨ ꯂꯩꯇꯕ ꯍꯥꯏꯕ? ꯑꯗꯨꯗꯤ ꯖꯦꯛ ꯑꯩꯒꯤ ꯄꯥꯡꯒꯜꯁꯦ ꯈꯪꯍꯜꯂꯒꯦ꯫" ꯑꯁꯨꯝꯅ ꯍꯥꯏꯗꯨꯅ ꯖꯦꯛ ꯁꯥꯎꯅ ꯃꯤꯇ꯭ꯔꯪ ꯍꯩꯕꯤ ꯍꯅꯨꯕꯤꯗꯨꯕꯨ ꯐꯥꯔꯒꯦ ꯍꯥꯏꯕꯒꯤ ꯃꯇꯥꯒꯨꯝ ꯆꯣꯡꯁꯤꯜꯂꯝꯃꯤ꯫ ꯑꯗꯨꯕꯨ ꯈꯪꯍꯧꯗꯦ, ꯃꯤꯇ꯭ꯔꯪ ꯍꯩꯕꯤ ꯍꯅꯨꯕꯤꯗꯨꯅ ꯄꯨꯛꯅꯤꯡ ꯆꯤꯡꯁꯤꯟꯅꯤꯡꯉꯥꯏ ꯑꯣꯏꯔꯕ ꯔꯥꯖꯀꯨꯃꯥꯔꯤꯒꯤ ꯈꯣꯟꯖꯦꯜꯗꯨꯗ ꯏꯁꯩ ꯁꯛꯂꯛꯂꯝꯃꯤ꯫ ꯖꯦꯛ ꯑꯃꯁꯨꯡ ꯚꯤꯛꯇꯔꯒꯤ ꯋꯥꯈꯜꯕꯨ ꯃꯤꯇ꯭ꯔꯪ ꯇꯧꯔꯒ ꯁꯨꯝꯈ꯭ꯔꯦꯗꯣ꯫ ꯑꯗꯨꯒ ꯅꯨꯄꯥ ꯑꯅꯤꯗꯨꯕꯨ ꯃꯤꯇ꯭ꯔꯪ ꯇꯧꯔꯒ ꯐꯨꯅꯍꯜꯂꯝꯃꯤ꯫ ꯚꯤꯛꯇꯔꯗꯤ ꯃꯁꯥ ꯁꯣꯟꯕꯅꯤꯅ ꯖꯦꯛꯅ ꯂꯥꯛꯆꯕ ꯍꯦꯟꯖꯤꯜꯂꯛꯄꯗꯒꯤ ꯂꯩꯃꯥꯏꯗ ꯇꯨꯈ꯭ꯔꯦꯗꯣ꯫ ꯚꯤꯛꯇꯔꯅ ꯇꯨꯊꯔꯛꯄꯗꯨꯗ ꯎꯆꯤꯗꯨꯁꯨ ꯚꯤꯛꯇꯔꯒꯤ ꯂꯦꯡꯕꯥꯜꯗꯒꯤ ꯅꯥꯟꯊꯈ꯭ꯔꯦ, ꯂꯩꯃꯥꯏꯗ ꯇꯥꯔꯝꯃꯤ꯫ ꯎꯆꯤꯗꯨ ꯂꯧꯁꯤꯡ ꯑꯃꯈꯛ ꯂꯥꯛꯄꯗꯒꯤ ꯐꯠꯇ꯭ꯔꯕꯤ ꯃꯤꯇ꯭ꯔꯪ ꯍꯩꯕꯤꯗꯨꯒꯤ ꯃꯁꯥ ꯁꯤꯟꯕ ꯊꯨꯡꯅ ꯎꯆꯤꯗꯨꯅ ꯆꯤꯛꯈꯥꯏꯔꯝꯃꯤ꯫ ꯑꯁꯨꯝꯅ ꯆꯤꯛꯄꯗꯨꯗ ꯍꯅꯨꯕꯤꯗꯣ ꯁꯣꯜꯂꯤꯕ ꯂꯥꯏꯋꯥꯗꯨ ꯂꯦꯞꯂꯝꯃꯤ꯫ ꯑꯁꯨꯝꯅ ꯆꯤꯛꯄꯗꯨꯗ ꯍꯅꯨꯕꯤꯗꯣ ꯁꯣꯜꯂꯤꯕ ꯂꯥꯏꯋꯥꯗꯨ ꯂꯦꯞꯂꯝꯃꯤ꯫ ꯃꯇꯝꯗꯨꯗ ꯃꯤꯇ꯭ꯔꯪꯗꯣ ꯀꯥꯏꯔꯝꯃꯤ꯫ ꯃꯤꯇ꯭ꯔꯪꯗꯨ ꯀꯥꯏꯔꯕꯗꯨꯗ ꯖꯦꯛ ꯑꯃꯁꯨꯡ ꯚꯤꯛꯇꯔ ꯋꯥꯈꯜ ꯇꯥꯔꯛꯂꯝꯃꯤ꯫ ꯃꯗꯨꯗꯒꯤꯗꯤ ꯖꯦꯛ ꯑꯃꯁꯨꯡ ꯚꯤꯛꯇꯔ ꯊꯨꯅ ꯍꯧꯒꯠꯂꯝꯃꯤ꯫ ꯌꯥꯝꯅ ꯊꯨꯅ ꯆꯦꯟꯁꯤꯜꯂꯛꯂꯒ ꯃꯤꯇ꯭ꯔꯪ ꯍꯩꯕꯤꯗꯣ ꯃꯈꯣꯏꯅꯤꯅ ꯐꯥꯔꯝꯃꯤ꯫ ꯍꯔꯥꯎꯅ ꯅꯤꯡꯊꯧꯒꯤ ꯀꯣꯅꯨꯡ ꯇꯝꯅ ꯍꯜꯂꯛꯂꯝꯃꯤ꯫ ꯀꯣꯅꯨꯡ ꯌꯧꯔꯕ ꯐꯥꯎꯕꯗ ꯃꯤꯇ꯭ꯔꯪ ꯍꯩꯕꯤ ꯅꯨꯄꯤꯗꯣ ꯃꯔꯥꯜ ꯌꯥꯖꯧ ꯍꯥꯏꯕ ꯌꯥꯗ꯭ꯔꯦ꯫ ꯃꯤꯇ꯭ꯔꯪ ꯍꯩꯕꯤ ꯅꯨꯄꯤꯗꯨꯅ ꯁꯥꯎꯅ ꯍꯥꯏꯔꯝꯃꯤ, "ꯑꯩ ꯁꯨꯡꯉꯝ ꯉꯝꯂꯣꯏ, ꯁꯨꯡꯄꯤ ꯄꯤꯔꯣꯏ꯫" ꯃꯇꯝꯗꯨꯗ ꯑꯃꯨꯛ ꯖꯦꯛꯅ ꯍꯥꯏꯔꯛꯂꯝꯃꯤ, "ꯍꯩ, ꯅꯪꯅ ꯍꯨꯔꯥꯟꯈꯤꯕꯗꯣ ꯍꯧꯖꯤꯛ ꯈꯨꯗꯛꯁꯤꯗ ꯁꯤꯟꯅꯧ!" ꯍꯟꯖꯤꯟ ꯍꯟꯖꯤꯟ ꯍꯥꯏꯔꯕ ꯐꯥꯎꯕ ꯃꯤꯇ꯭ꯔꯪ ꯍꯩꯕꯤ ꯅꯨꯄꯤꯗꯨꯅ "ꯑꯩꯒꯤꯅꯤ, ꯄꯤꯕ ꯉꯝꯂꯣꯏ" ꯍꯥꯏꯗꯨꯅ ꯁꯤꯈꯥꯡ ꯈꯥꯡꯗꯅ ꯂꯩꯔꯦꯗꯣ꯫ ꯑꯣꯏꯊꯣꯛꯂꯔꯣꯏ ꯈꯪꯂꯕꯗ ꯔꯥꯖꯀꯨꯃꯥꯔꯤꯕꯨ ꯂꯥꯌꯦꯡꯂꯤꯕ ꯑꯃꯥꯏꯕꯗꯨꯒꯤ ꯃꯇꯦꯡꯅ ꯔꯥꯖꯀꯨꯃꯥꯔꯤꯒꯤ ꯈꯣꯟꯖꯦꯜꯗꯨ ꯃꯤꯇ꯭ꯔꯪ ꯍꯩꯕꯤ ꯅꯨꯄꯤꯗꯨꯗꯒꯤ ꯂꯧꯊꯣꯛꯂꯝꯃꯤ, ꯑꯗꯨꯒ ꯔꯥꯖꯀꯨꯃꯥꯔꯤꯗ ꯍꯥꯞꯄꯤꯔꯦ꯫ ꯈꯨꯗꯛꯇꯨꯗ ꯔꯥꯖꯀꯨꯃꯥꯔꯤ ꯈꯣꯟꯖꯦꯜ ꯊꯣꯔꯛꯂꯝꯃꯤ, ꯑꯗꯨꯒ ꯍꯔꯥꯎꯅ ꯏꯁꯩ ꯁꯛꯂꯛꯂꯝꯃꯤ꯫ ꯔꯥꯖꯀꯨꯃꯥꯔꯤ ꯍꯅꯥ ꯍꯔꯥꯎꯅ ꯑꯃꯨꯛ ꯍꯥꯏꯔꯛꯈꯤ, "ꯑꯩꯒꯤ ꯈꯣꯟꯖꯦꯜ ꯑꯃꯨꯛ ꯐꯪꯂꯦ꯫ ꯑꯩ ꯏꯁꯩ ꯁꯛꯄ ꯌꯥꯔꯒꯅꯤꯗꯣ꯫" ꯔꯥꯖꯀꯨꯃꯥꯔꯤ ꯍꯅꯥꯅ ꯅꯣꯛꯂꯛꯄꯗꯨꯗ ꯂꯥꯏꯔꯩꯕꯥꯛꯀꯤ ꯂꯥꯏꯔꯦꯝꯕꯤ ꯑꯃꯅ ꯅꯣꯛꯄꯒꯨꯝ ꯑꯗꯨꯛꯀꯤ ꯃꯇꯤꯛ ꯐꯖꯔꯝꯃꯤ꯫ ꯃꯥꯒꯤ ꯁꯛꯐꯝ ꯎꯕ ꯃꯇꯝꯗ ꯖꯦꯛ ꯑꯃꯗꯤ ꯚꯤꯛꯇꯔ ꯃꯌꯥ ꯎꯝꯁꯤꯟꯕ ꯀꯥꯎꯕ ꯃꯈꯩ ꯃꯤꯠꯐꯝ ꯍꯣꯡꯗ ꯌꯦꯡꯖꯔꯝꯃꯤ꯫ ꯑꯗꯨꯒ ꯑꯃꯔꯣꯝꯗ ꯐꯠꯇꯕꯤ ꯃꯤꯇ꯭ꯔꯪ ꯍꯩꯕꯤ ꯍꯅꯨꯕꯤꯗꯣ ꯅꯤꯡꯊꯧꯅ ꯃꯄꯨꯟꯁꯤ ꯆꯨꯞꯄꯒꯤ ꯑꯣꯏꯅ ꯀꯩꯁꯨꯝꯁꯪꯗ ꯊꯝꯈ꯭ꯔꯦ꯫ ꯅꯤꯡꯊꯧꯗꯣ ꯃꯆꯥꯅꯨꯄꯤꯒꯤ ꯃꯃꯣꯟ ꯃꯤꯅꯣꯛ ꯎꯕ ꯃꯇꯝꯗ ꯍꯔꯥꯎꯅ ꯅꯨꯄꯥ ꯑꯅꯤꯗꯨꯗ ꯍꯥꯏꯔꯝꯃꯤ, "ꯍꯦ ꯊꯧꯅꯥ ꯐꯔꯕ ꯅꯨꯄꯥ ꯃꯆꯥ ꯑꯅꯤ, ꯅꯈꯣꯏꯅꯤꯒꯤ ꯃꯅꯨꯡꯗ ꯀꯔꯝꯕꯅ ꯍꯦꯟꯅ ꯈꯣꯡꯆꯠꯁꯤꯗ ꯊꯕꯛ ꯇꯧꯈꯤꯕꯒꯦ ꯍꯥꯏꯌꯨ꯫" ꯅꯤꯡꯊꯧꯒꯤ ꯋꯥꯗꯨ ꯇꯥꯕꯗ ꯄꯨꯛꯆꯦꯜ ꯆꯥꯎꯔꯕ ꯚꯤꯛꯇꯔꯅ ꯈꯨꯝꯃꯤ, "ꯏꯅꯤꯡꯊꯧ, ꯖꯦꯛ ꯑꯃꯁꯨꯡ ꯑꯩ ꯄꯨꯟꯅ ꯈꯣꯡꯆꯠꯁꯤꯗ ꯏꯇꯦꯡ ꯇꯧꯃꯤꯟꯅꯩ꯫ ꯀꯅꯥꯅꯁꯨ ꯑꯍꯦꯟꯕ ꯍꯥꯏꯕꯗꯣ ꯌꯥꯎꯈꯤꯗꯦ꯫" ꯖꯦꯛ ꯌꯥꯝꯅ ꯉꯛꯅ ꯚꯤꯛꯇꯔꯗ ꯌꯦꯡꯉꯤ, ꯑꯗꯨꯒ ꯅꯤꯡꯊꯧꯗ ꯑꯃꯨꯛ ꯑꯣꯟꯁꯤꯜꯂꯒ ꯍꯥꯏꯔꯝꯃꯤ, "ꯅꯠꯇꯦ, ꯅꯠꯇꯦ, ꯏꯅꯤꯡꯊꯧ, ꯑꯩꯗꯤ ꯀꯔꯤꯁꯨ ꯌꯥꯝꯅ ꯇꯧꯕ ꯅꯠꯇꯦ꯫ ꯇꯨ, ꯃꯁꯤꯒꯤ ꯊꯧꯖꯥꯜ ꯍꯩꯔꯕ ꯅꯨꯄꯥꯁꯦ ꯃꯍꯥꯛꯅꯅꯤ ꯑꯩꯒꯤ ꯄꯨꯟꯁꯤꯕꯨꯁꯨ ꯀꯟꯕꯤꯈꯤꯕꯅꯤ꯫ ꯄꯨꯝꯅꯃꯛꯁꯦ ꯃꯁꯤꯒꯤ ꯅꯨꯄꯥꯁꯤꯗ ꯃꯅꯥ ꯑꯣꯏꯅ ꯄꯤꯕꯤꯌꯨ꯫" ꯑꯅꯤꯃꯛꯀꯤ ꯋꯥꯗꯨ ꯇꯥꯔꯕꯗ ꯅꯤꯡꯊꯧ ꯍꯔꯥꯎꯅ ꯍꯥꯏꯔꯝꯃꯤ, "ꯊꯧꯖꯥꯜ ꯍꯩꯔꯕ ꯅꯨꯄꯥ ꯃꯆꯥ, ꯅꯍꯥꯛꯇꯤ ꯅꯕꯨꯛꯆꯦꯜꯁꯨ ꯌꯥꯝꯅ ꯁꯦꯡꯉꯤ, ꯂꯧꯁꯤꯡꯁꯨ ꯌꯥꯝꯅ ꯂꯩ, ꯊꯧꯅꯥꯁꯨ ꯐꯩ꯫ ꯅꯍꯥꯛꯅꯅꯤ ꯑꯩꯒꯤ ꯏꯆꯥꯅꯨꯄꯤꯕꯨ ꯍꯔꯥꯎ ꯃꯤꯅꯣꯛ ꯇꯝꯍꯜꯂꯤꯕꯁꯦ, ꯑꯗꯨꯒ ꯑꯩꯒꯤ ꯂꯩꯕꯥꯛ ꯑꯁꯤꯕꯨꯁꯨ ꯑꯋꯥꯕꯗꯒꯤ ꯀꯟꯕꯤꯕꯅꯤ꯫ ꯍꯧꯖꯤꯛꯇꯤ ꯑꯩꯒꯤ ꯑꯃꯠꯇ ꯄꯣꯛꯆꯕꯤ ꯔꯥꯖꯀꯨꯃꯥꯔꯤ ꯍꯅꯥꯁꯦ ꯅꯪꯒꯤ ꯅꯐꯝꯗ ꯁꯤꯟꯅꯔꯒꯗꯕꯅꯤ꯫ ꯅꯍꯥꯛ ꯍꯧꯖꯤꯛ ꯑꯩꯒꯤ ꯏꯌꯥ ꯍꯥꯏꯕꯗꯣ ꯑꯣꯏꯔꯒꯗꯕꯅꯤ꯫ ꯑꯗꯨꯒ ꯊꯧꯅꯥ ꯐꯔꯕ ꯖꯦꯛ, ꯅꯪꯕꯨꯁꯨ ꯈꯣꯡꯆꯠ ꯑꯁꯤꯕꯨ ꯃꯇꯦꯡ ꯄꯥꯡꯂꯨꯕꯒꯤꯗꯃꯛ ꯃꯟꯇ꯭ꯔꯤꯒꯤ ꯐꯝ ꯄꯤꯔꯕꯅꯤ꯫" ꯋꯥꯍꯩꯗꯨ ꯇꯥꯕ ꯃꯇꯝꯗ ꯖꯦꯛ ꯑꯃꯁꯨꯡ ꯚꯤꯛꯇꯔ ꯌꯥꯝꯅ ꯍꯔꯥꯎꯅ ꯌꯦꯡꯅꯔꯝꯃꯤ, ꯑꯗꯨꯒ ꯅꯤꯡꯊꯧꯗ ꯀꯣꯛ ꯅꯣꯜꯂꯒ ꯈꯨꯔꯨꯝꯖꯔꯝꯃꯤ꯫ ꯑꯁꯨꯝꯅ ꯅꯨꯃꯤꯠ ꯅꯤꯅꯤꯒꯤ ꯃꯇꯨꯡꯗ ꯚꯤꯛꯇꯔ ꯑꯃꯁꯨꯡ ꯍꯅꯥ ꯂꯨꯍꯣꯡꯕꯒꯤ ꯊꯧꯔꯝꯗꯨ ꯄꯥꯡꯊꯣꯛꯈꯤ꯫ ꯑꯉꯛꯄ ꯐꯪꯅ ꯐꯖꯅ ꯄꯥꯡꯊꯣꯛꯂꯝꯃꯤ꯫ ꯂꯩꯕꯥꯛꯇꯨꯒꯤ ꯃꯤ ꯄꯨꯝꯅꯃꯛ ꯑꯃꯠꯇ ꯆꯤꯠꯊꯗ ꯌꯥꯝꯅ ꯆꯥꯎꯅ ꯍꯣꯡꯂꯝꯃꯤ꯫ ꯔꯥꯖꯀꯨꯃꯥꯔꯤ ꯍꯅꯥ ꯆꯝꯅ ꯐꯖꯕꯒꯤ ꯃꯊꯛꯇ ꯑꯇꯣꯞꯄ ꯐꯤꯖꯦꯠ ꯂꯩꯇꯦꯡ ꯑꯀꯦ ꯑꯃꯧ ꯈꯔꯁꯨ ꯍꯥꯞꯆꯤꯜꯂꯛꯄꯗꯨꯗ ꯃꯤꯠꯐꯝ ꯍꯣꯡꯕ ꯉꯝꯅꯗꯦ꯫ ꯑꯗꯨꯒꯨꯝꯕ ꯔꯥꯖꯀꯨꯃꯥꯔꯤꯗꯨꯒꯤ ꯐꯖꯕꯗꯨꯗ ꯚꯤꯛꯇꯔꯗꯣ ꯄꯨꯡꯉꯥꯎ ꯍꯦꯛ ꯉꯥꯎꯈ꯭ꯔꯦ꯫ ꯚꯤꯛꯇꯔ ꯑꯃꯁꯨꯡ ꯍꯅꯥ ꯃꯤꯠꯐꯝ ꯍꯣꯡꯅꯈꯤꯗꯦ꯫ ꯑꯁꯨꯝꯅ ꯔꯥꯖꯀꯨꯃꯥꯔꯤꯒꯤ ꯅꯨꯡꯁꯤꯔꯕ ꯈꯣꯟꯖꯦꯜꯗꯨ ꯑꯃꯨꯛ ꯍꯟꯅ ꯇꯥꯕ ꯐꯪꯂꯒꯅꯤ ꯈꯜꯂꯨꯕ ꯃꯇꯝꯗ ꯂꯩꯄꯥꯛ ꯃꯤꯌꯥꯝꯗꯣ ꯍꯔꯥꯎꯕꯒꯤ ꯄꯟꯈꯩ ꯂꯩꯅꯔꯝꯗꯦ꯫ ꯑꯁꯨꯝꯅ ꯚꯤꯛꯇꯔ ꯑꯃꯁꯨꯡ ꯍꯅꯥ ꯅꯨꯡꯉꯥꯏ ꯌꯥꯏꯐꯅ ꯄꯥꯟꯈꯤ꯫ ꯃꯤꯒꯤ ꯐꯖꯕ ꯑꯍꯦꯟꯕ ꯄꯣꯠꯁꯛꯇ ꯃꯤꯇꯥꯔꯨꯕ ꯃꯤꯇ꯭ꯔꯪ ꯍꯩꯕꯤ ꯅꯨꯄꯤꯗꯣ ꯃꯄꯨꯟꯁꯤ ꯆꯨꯞꯄ ꯀꯩꯁꯨꯝꯁꯪꯗ ꯂꯩꯈꯤ꯫ ꯑꯁꯨꯝꯅ ꯑꯩꯈꯣꯏ ꯈꯨꯗꯤꯡꯃꯛ ꯂꯩꯖꯔꯤꯕ ꯏꯁꯣꯔꯅ ꯄꯤꯔꯛꯂꯤꯕꯁꯤꯗ ꯄꯦꯟꯊꯣꯛꯅ ꯍꯤꯡꯕ ꯇꯝꯒꯗꯕꯅꯤ꯫ ꯀꯔꯤꯒꯨꯝꯕ ꯑꯍꯦꯟꯕ ꯄꯥꯝꯕ ꯃꯤꯗꯤ ꯇꯨꯡꯒꯤ ꯄꯣꯂꯣꯏꯗ ꯀꯔꯤꯁꯨ ꯑꯐꯕ ꯄꯨꯔꯛꯂꯣꯏ꯫